What's up, people? Johnny here again. ꯉꯁꯤꯁꯨ ꯚꯤꯗꯤꯑꯣ ꯑꯝꯇ ꯍꯥꯞꯆꯔꯛꯀꯦ꯫ ꯚꯤꯗꯤꯑꯣꯁꯤꯒꯤ ꯃꯇꯥꯡꯁꯤ ꯀꯃꯥꯏꯅ ꯇꯧꯒꯦꯗ, ꯑꯩꯈꯣꯏꯒꯤ ꯏꯃꯥ ꯀꯩꯊꯦꯜ ꯁꯥꯔꯤꯕꯁꯤꯡꯁꯦꯀꯣ, ꯍꯥꯏꯕꯗꯤ ꯕꯖꯥꯔꯗꯤ ꯏꯃꯥ ꯀꯩꯊꯦꯜ ꯑꯍꯨꯝꯅꯤ ꯁꯥꯔꯤꯁꯤ, ꯁꯤꯡꯖꯃꯩꯗꯤ ꯏꯃꯥ ꯀꯩꯊꯦꯜ ꯁꯥꯏ, ꯃꯐꯝ ꯃꯐꯝ, ꯖꯒꯥ ꯖꯒꯥ, ꯂꯣꯀꯦꯁꯟ ꯂꯣꯀꯦꯁꯟ ꯑꯩꯈꯣꯏꯒꯤ ꯂꯝꯂꯣꯡꯗ ꯏꯃꯥ ꯀꯩꯊꯦꯜ ꯁꯥꯏ꯫ ꯁꯥꯔꯤꯕ ꯏꯃꯥ ꯀꯩꯊꯦꯜꯁꯤꯡꯁꯤ ꯃꯈꯥꯁꯤꯡꯁꯤꯗꯤ ꯂꯣꯏꯅꯃꯛ ꯑꯣꯀ꯭ꯌꯨꯄꯥꯏ ꯇꯧꯔꯒ ꯃꯊꯛꯁꯤꯡꯁꯤ ꯂꯣꯏꯅꯃꯛ ꯍꯥꯡꯉꯤꯗꯅꯀꯣ꯫ ꯑꯗꯣ ꯍꯥꯡꯉꯤꯁꯤ ꯀꯔꯤ ꯃꯔꯝꯒꯤꯅꯣ? ꯍꯥꯏꯕꯗꯤ ꯍꯥꯡꯉꯤꯁꯤꯒꯤ ꯃꯍꯨꯠꯇ ꯉꯁꯥꯏꯒꯤ ꯂꯝꯕꯤ ꯁꯣꯔꯣꯛꯇ ꯐꯝꯃꯤꯕ ꯏꯃꯥ ꯏꯕꯦꯜꯁꯤꯡꯁꯤ ꯃꯈꯥꯗ, ꯀꯩ ꯍꯥꯏꯇꯥꯔꯦ, ꯌꯥꯝꯅ ꯋꯥꯅ ꯅꯨꯡꯁꯤꯠ ꯅꯨꯡꯁꯥ ꯃꯔꯛꯇ, ꯅꯣꯡꯖꯨ ꯅꯨꯡꯁꯥ, ꯅꯣꯡꯖꯨ ꯃꯔꯛꯇꯀꯣ, ꯇ꯭ꯔꯥꯐꯤꯛ ꯄꯨꯂꯤꯁꯅ ꯑꯃꯨꯛ ꯇꯪꯈꯥꯏꯅꯤ, ꯑꯃꯨꯛ ꯆꯈꯥꯏꯕꯤꯅꯤꯀꯣ꯫ ꯑꯗꯩ ꯑꯦꯛꯁꯤꯗꯦꯟꯁꯨ ꯃꯌꯥꯝ ꯊꯣꯛꯇꯕ ꯅꯠꯇꯦ ꯁꯤꯗꯩꯗꯀꯣ꯫ ꯁꯤꯒꯤ ꯃꯌꯥꯝꯁꯤ ꯉꯁꯥꯏꯒꯤ ꯃꯊꯛꯁꯤꯗ ꯄꯨꯈꯠꯄꯤꯔꯒꯗꯤ ꯀꯔꯤ ꯑꯀꯥꯏꯕ ꯂꯩꯒꯦ ꯍꯥꯏꯕꯗꯣ, ꯑꯗꯨꯒꯤ ꯃꯇꯥꯡꯗꯅꯤ ꯉꯁꯤ ꯍꯥꯞꯆꯔꯛꯀꯗꯣꯏꯁꯦ꯫ ꯌꯦꯡꯕꯤꯌꯨ ꯃꯌꯥꯝ, ꯂꯥꯏꯛ, ꯁꯕꯁꯀ꯭ꯔꯥꯏꯕ ꯅꯝꯁꯤꯟꯕꯤꯔꯝꯃꯣ꯫ ꯑꯗꯣ ꯍꯧꯖꯤꯟꯖꯔꯛꯑꯒꯦ꯫ ꯁꯤꯁꯤꯅ ꯑꯩꯈꯣꯏꯒꯤ ꯁꯤꯡꯖꯃꯩꯒꯤ ꯏꯃꯥ ꯀꯩꯊꯦꯜꯅꯦꯕ꯫ ꯑꯗꯣ ꯃꯊꯛꯁꯤꯁꯤꯅꯦꯕ ꯂꯣꯏ ꯍꯥꯡꯉꯤꯁꯦꯀꯣ꯫ ꯑꯗꯣ ꯃꯈꯥꯁꯤꯅ ꯐꯤꯔꯣꯜ ꯌꯣꯟꯕ ꯂꯣꯏꯅꯃꯛ ꯑꯣꯀ꯭ꯌꯨꯄꯥꯏ ꯇꯧꯔꯦ꯫ ꯑꯗꯣ ꯃꯊꯛꯁꯤꯡꯁꯤꯅꯦꯕ ꯂꯣꯏꯅꯃꯛ ꯍꯥꯡꯉꯤꯁꯤꯡꯁꯦ꯫ ꯑꯗꯣ ꯍꯥꯏꯐꯦꯠ ꯌꯦꯡꯍꯟꯖꯔꯛꯀꯦꯀꯣ ꯃꯌꯥꯝ, ꯃꯊꯛꯇ ꯍꯥꯏꯐꯦꯠ ꯀꯥꯈꯠꯂꯨꯁꯤ꯫ ꯍꯥꯏꯐꯦꯠ ꯌꯦꯡꯁꯤꯀꯣ, ꯑꯩ ꯃꯊꯛ ꯌꯧꯔꯦ, ꯀꯥꯈꯠꯂꯛꯑꯦ꯫ ꯁꯤꯗ ꯂꯩꯔꯦ ꯃꯊꯛꯇ꯫ ꯑꯗꯣ ꯁꯤꯒꯤꯁꯦ ꯅꯝꯕꯔꯤꯡꯒ ꯂꯣꯏꯅꯃꯛ ꯊꯦꯠꯂꯒꯀꯣ, ꯅꯝꯕꯔꯤꯡꯒ ꯂꯣꯏ ꯏꯌꯦ꯫ ꯑꯗꯨ ꯁꯤꯒꯤ ꯃꯊꯛꯁꯦ ꯁ꯭ꯄꯦꯁꯁꯦ ꯂꯣꯏꯅꯃꯛ ꯃꯥꯡꯍꯜꯂꯦꯕ ꯃꯊꯛꯁꯤꯡꯁꯦꯀꯣ꯫ ꯑꯃꯐꯥꯎ ꯁꯤꯖꯤꯟꯅꯗꯦ꯫ ꯑꯗꯩ ꯃꯊꯛꯇ ꯐꯦꯟꯒ ꯇꯧꯗꯅ ꯐꯖꯅ ꯅꯥꯟꯅ ꯅꯨꯡꯉꯥꯏꯅ ꯁꯦꯝꯕꯤꯔꯦꯕꯀꯣ꯫ ꯑꯗꯣ ꯁꯤꯒꯤꯁꯦ ꯀꯅꯥꯝꯇ ꯑꯣꯀ꯭ꯌꯨꯄꯥꯏ ꯇꯧꯗꯦꯕ꯫ ꯁꯤꯁꯤꯅꯦꯕ ꯑꯩꯅ ꯃꯌꯥꯝꯗ ꯀꯣꯏꯁꯟ ꯇꯧꯖꯅꯤꯡꯉꯤꯁꯦ, ꯀꯔꯤꯒꯤꯅꯣ ꯁꯤꯒꯤꯁꯦ ꯁꯤꯖꯤꯟꯅꯗ꯭ꯔꯤꯁꯦꯅ ꯍꯥꯏꯕꯁꯦ꯫ ꯑꯗꯣ ꯃꯔꯝ ꯌꯥꯝ ꯆꯥꯎꯋꯤꯀꯣ ꯑꯩꯅ ꯍꯪꯖꯔꯛꯏꯁꯦ꯫ ꯑꯩꯅ ꯈꯪꯗꯗꯅ ꯍꯪꯖꯕꯅꯤ, ꯃꯌꯥꯝ ꯋꯥꯔꯧꯕꯤꯒꯅꯨ꯫ ꯁꯤꯒꯤ ꯃꯊꯛꯁꯤ ꯀꯃꯥꯏꯅ ꯇꯧꯒꯦꯗ, ꯍꯤꯟꯖꯥꯡ ꯌꯣꯜꯂꯤꯕ ꯃꯌꯥꯝ, ꯁꯣꯔꯣꯛꯇ ꯍꯤꯟꯖꯥꯡ ꯌꯣꯜꯂꯤꯕ ꯃꯌꯥꯝꯀꯣ, ꯍꯤꯟꯖꯥꯡ ꯌꯣꯜꯂꯤꯕꯁꯤꯡꯁꯦ ꯃꯊꯛꯇ ꯂꯣꯏ ꯄꯨꯈꯠꯄꯤꯔꯛꯑꯒꯗꯤ ꯂꯝꯕꯤꯗ ꯇ꯭ꯔꯥꯐꯤꯛ ꯖꯥꯝ ꯊꯣꯛꯑꯔꯣꯏ꯫ ꯑꯗꯒꯤ ꯌꯥꯝꯅ ꯑꯣꯔꯒꯅꯥꯏꯖ ꯑꯣꯏꯕ, ꯏꯃꯥ ꯀꯩꯊꯦꯜꯒꯤ ꯁꯔꯥꯎꯟꯗꯤꯡꯁꯤꯗ ꯌꯥꯝꯅ ꯑꯣꯔꯒꯅꯥꯏꯖ ꯑꯣꯏꯕ ꯃꯑꯣꯡꯗ ꯂꯩꯒꯗꯣꯏꯅꯦꯕꯀꯣ꯫ ꯍꯥꯏꯕꯗꯤ ꯑꯦꯛꯁꯤꯗꯦꯟꯒꯤ ꯆꯥꯡ ꯍꯟꯊꯔꯛꯑꯅꯤ꯫ ꯑꯗꯒꯤ ꯃꯔꯨꯑꯣꯏꯅ ꯅꯣꯡꯃꯒꯤ ꯆꯔꯥ ꯇꯥꯟꯖꯔꯤꯕ ꯏꯃꯥ ꯏꯕꯦꯜꯁꯤꯡꯀꯣ, ꯃꯈꯣꯏꯁꯦ ꯌꯥꯝꯅ ꯋꯥꯅ ꯅꯣꯡꯖꯨ ꯅꯨꯡꯁꯥ ꯃꯔꯛꯁꯤꯗ, ꯅꯣꯡ ꯇꯥꯔꯦ ꯁꯣꯔꯣꯛꯇ ꯑꯗꯨꯝ ꯍꯤꯟꯖꯥꯡ ꯌꯣꯟꯒꯅꯤ, ꯑꯗꯒꯤ ꯅꯨꯡꯁꯥ ꯁꯥꯔꯦ ꯑꯗꯨꯝ ꯌꯣꯟꯒꯅꯤ, ꯌꯣꯟꯗꯕ ꯌꯥꯗꯕꯒꯤꯀꯣ꯫ ꯑꯗꯣ ꯌꯥꯝꯅ ꯋꯥꯔꯤꯅꯦꯕ꯫ ꯑꯗꯨꯒꯤ ꯃꯍꯨꯠꯇ ꯁꯤꯒꯤ ꯃꯊꯛꯁꯤꯗ ꯐꯦꯟ ꯊꯥꯔꯒ, ꯅꯨꯡꯗꯥꯡꯗ ꯂꯥꯏꯠ ꯊꯥꯜꯂꯒ ꯒ꯭ꯌꯥꯟ ꯇꯥꯅ ꯁꯤꯗ ꯌꯣꯟꯕꯁꯤ ꯀꯔꯤ ꯀꯥꯏꯒꯦ ꯍꯥꯏꯅ ꯍꯪꯖꯕꯅꯤ꯫ ꯃꯈꯥꯗꯗꯤ ꯌꯥꯝ ꯐꯖꯅ ꯑꯣꯀꯨꯄꯥꯏ ꯇꯧꯔꯦ, ꯐꯤ ꯌꯣꯟꯗꯅ ꯈꯣꯠꯇꯅ ꯌꯥꯝ ꯃꯑꯣꯡ ꯇꯥꯅ ꯂꯩꯔꯦ꯫ ꯑꯗꯣ ꯃꯊꯛꯇꯁꯨ ꯌꯣꯟꯕꯁꯤ ꯀꯩ ꯀꯥꯏꯒꯦꯅ ꯑꯩ ꯍꯪꯖꯅꯤꯡꯕꯅꯦꯕ, ꯑꯩ ꯍꯪꯖꯅꯤꯡꯉꯤꯁꯦ꯫ ꯃꯊꯛꯇ ꯌꯣꯟꯕꯁꯦ ꯀꯁꯇꯃꯔ ꯂꯥꯛꯑꯣꯏ, ꯁꯤꯠꯂꯣꯏ ꯍꯥꯏꯕꯒꯤ ꯑꯣꯏꯗꯣꯏꯔꯥ, ꯅꯠꯇ꯭ꯔꯒ ꯀꯔꯤ ꯑꯇꯣꯞꯄ ꯃꯔꯝ ꯂꯩꯕꯅꯣ ꯍꯥꯏꯕꯗꯨꯗꯤ ꯑꯩꯁꯨ ꯈꯪꯖꯗ꯭ꯔꯦ꯫ ꯑꯗꯣ ꯁꯤꯠꯂꯣꯏ ꯍꯥꯏꯕꯒꯤ ꯑꯗꯨꯗꯤ ꯂꯥꯟꯒꯗꯧꯕ ꯃꯥꯜꯂꯤ, ꯑꯗꯨꯒꯤ ꯑꯦꯖꯝꯁꯟꯗꯨꯗꯤꯀꯣ꯫ ꯀꯩꯒꯤꯅꯣ ꯍꯥꯏꯔꯒꯗꯤ ꯑꯩꯈꯣꯏ ꯕꯥꯌꯔ ꯑꯃ ꯑꯣꯏꯅ ꯀꯣ, ꯑꯩꯈꯣꯏꯗꯤ ꯑꯦꯅꯤꯋꯦꯔ ꯑꯗꯨꯝ ꯆꯠꯀꯗꯣꯔꯤꯕ, ꯍꯥꯏꯕꯗꯤ ꯃꯊꯛꯇ ꯐꯝꯒꯦꯔꯥ, ꯊꯔꯗ ꯐ꯭ꯂꯣꯔꯗ ꯐꯝꯒꯦꯔꯥ, ꯐꯣꯔꯊ ꯐ꯭ꯂꯣꯔꯗ ꯐꯝꯒꯦꯔꯥ, ꯐꯥꯔꯁ ꯐ꯭ꯂꯣꯔꯗ ꯐꯝꯒꯦꯔꯥ, ꯒ꯭ꯔꯥꯎꯟ ꯐ꯭ꯂꯣꯔꯗ ꯐꯝꯒꯦꯔꯥ, ꯑꯟꯗꯔꯒ꯭ꯔꯥꯎꯟꯗ ꯐꯝꯒꯦꯔꯥ, ꯑꯩꯈꯣꯏꯒꯤꯗꯤ ꯀꯩꯅꯣ ꯂꯩꯕ ꯃꯐꯝꯗꯨꯗ ꯑꯗꯨꯝ ꯆꯠꯀꯗꯣꯏꯅꯦꯕ, ꯌꯣꯟꯐꯝꯗꯨꯗ ꯑꯗꯨꯝ ꯆꯠꯀꯗꯣꯏꯅꯦꯕ꯫ ꯑꯗꯨꯅ ꯁꯤꯗ ꯂꯥꯛꯑꯒꯁꯨ, ꯁꯤꯗ ꯐꯝꯃꯒꯁꯨ ꯑꯗꯨꯝ ꯑꯩꯈꯣꯏꯗꯤ ꯑꯗꯨꯝ ꯀꯥꯈꯠꯂꯒ ꯄꯣꯠ ꯑꯗꯨꯝ ꯂꯩꯒꯗꯣꯔꯤ꯫ ꯑꯗꯨꯅ ꯀꯁꯇꯃꯔꯒꯤꯗꯤ ꯋꯥꯠꯂꯣꯏ ꯁꯤꯅꯦ ꯑꯩ ꯍꯥꯏꯖꯅꯤꯡꯕꯗꯤ꯫ ꯑꯗꯨꯅ ꯁꯤꯒꯤ ꯃꯈꯥꯗ ꯁꯣꯔꯣꯛ ꯃꯇꯥꯏꯗ ꯉꯥꯛꯇꯅꯦꯕ ꯐꯝꯃꯤꯁꯤꯡꯁꯦꯀꯣ꯫ ꯑꯩ ꯌꯦꯡꯁꯤꯟꯖꯔꯛꯀꯦꯀꯣ ꯃꯌꯥꯝ꯫ ꯁꯤꯒꯤ ꯃꯇꯥꯏꯁꯤꯡ ꯍꯧꯖꯤꯛ ꯅꯨꯡꯁꯥ ꯁꯥꯕꯒꯤ ꯉꯥꯏꯍꯥꯛ ꯐꯝꯗꯕꯩ ꯋꯥꯅꯦꯕꯀꯣ꯫ ꯑꯥꯗ ꯑꯃꯁꯨ ꯑꯩꯈꯣꯏ ꯏꯃꯥ ꯑꯃꯁꯨ ꯁꯨꯃꯥꯏꯅ ꯑꯥꯗ ꯐꯝꯃꯤꯀꯣ꯫ ꯑꯁꯨꯃꯥꯏꯅ ꯇꯧꯔꯗꯅ ꯁꯤꯒꯤ ꯂꯝꯕꯤ ꯄꯔꯦꯡꯁꯤꯗ ꯂꯣꯏꯅ ꯐꯝꯃꯛꯀꯗꯣꯏꯅꯦꯕ, ꯉꯥꯛꯇꯪ ꯅꯨꯡꯗꯥꯡ ꯋꯥꯏꯔꯝ ꯑꯣꯏꯕꯒ꯫ ꯁꯤꯗꯁꯨ ꯑꯃ ꯏꯃꯥ ꯑꯃ ꯁꯤꯗ ꯐꯝꯃꯤꯀꯣ꯫ ꯁꯤꯗ ꯐꯝꯃꯤꯁꯤꯡꯁꯦ ꯀꯃꯥꯏꯅ ꯇꯧꯒꯦꯗ, ꯍꯧꯖꯤꯛ ꯗꯨꯀꯥꯟ ꯑꯃ ꯍꯦꯛ ꯗꯨꯀꯥꯟ ꯍꯥꯡꯗꯣꯔꯛꯄꯗ ꯃꯥꯁꯦ ꯀꯣꯏꯇꯥꯟ ꯇꯥꯟꯕꯤꯗꯣꯏꯅꯦꯕ꯫ ꯑꯗꯒꯤ ꯑꯃꯨꯛ ꯇ꯭ꯔꯥꯐꯤꯛ ꯄꯨꯂꯤꯁ ꯂꯥꯛꯑꯦ, ꯑꯃꯨꯛ ꯇꯥꯟꯕꯤꯗꯣꯏꯅꯦ, ꯃꯥꯒꯤ ꯍꯤꯟꯖꯥꯡ ꯅꯥꯄꯤ ꯃꯌꯥꯝꯁꯦ ꯑꯃꯨꯛ ꯆꯈꯥꯏꯕꯤꯗꯣꯏꯅꯤꯀꯣ꯫ ꯑꯗꯨꯅ ꯑꯗꯒꯤ ꯑꯃꯨꯛ ꯁꯤꯁꯤꯅ ꯑꯃꯨꯛ ꯏꯟꯀꯟꯚꯤꯅꯤꯌꯦꯟꯁꯁꯦ ꯀꯌꯥꯝ ꯑꯣꯏꯍꯟꯒꯦ ꯍꯥꯏꯕꯗ, ꯁꯣꯔꯣꯛꯇ ꯂꯥꯛꯏꯕ ꯂꯝꯕꯤꯁꯤꯡꯁꯤꯅ ꯏꯟꯀꯟꯚꯤꯅꯤꯌꯦꯟ ꯑꯣꯏꯍꯜꯂꯦ꯫ ꯀꯩꯅꯣ, ꯃꯥꯅ ꯁꯤꯗ ꯊꯥꯔꯕꯅꯤꯅ ꯃꯥꯏ ꯃꯅꯥꯛꯇ ꯑꯗꯨꯝ ꯒꯥꯔꯤ ꯈꯥꯝꯖꯤꯜꯂꯒ ꯄꯣꯠ ꯂꯩꯔꯅꯤꯀꯣ꯫ ꯑꯗꯨꯅ ꯁꯣꯔꯣꯛꯁꯦ ꯑꯗꯨꯝ ꯈꯪꯆꯤꯟ ꯆꯤꯟꯖꯜꯂꯛꯄ ꯍꯥꯏꯇꯥꯔꯦ꯫ ꯑꯗꯣ ꯁꯣꯝ ꯅꯥꯀꯟꯒꯤ ꯁꯥꯏꯠꯁꯤꯗꯁꯨ ꯂꯣꯏꯅꯃꯛ ꯐꯝꯕꯅꯦꯕ꯫ ꯑꯗꯣ ꯁꯤꯒꯤ ꯃꯐꯝꯁꯤ ꯈꯛꯇ ꯅꯠꯇꯦꯕ, ꯏꯃꯥ ꯀꯩꯊꯦꯜ ꯁꯥꯔꯤꯕ ꯖꯒꯥ ꯖꯒꯥ ꯃꯐꯝ ꯀꯣ, ꯂꯣꯏꯅꯃꯛ ꯍꯧꯖꯤꯛꯀꯤ ꯃꯦꯟ ꯑꯣꯏꯅ ꯑꯩꯈꯣꯏ ꯕꯖꯥꯔꯗꯁꯨ ꯏꯃꯥ ꯀꯩꯊꯦꯜꯁꯦ ꯑꯍꯨꯝꯅꯤ ꯁꯥꯔꯤꯁꯦ꯫ ꯃꯊꯛꯁꯤꯡꯗꯣ ꯍꯥꯟꯅ ꯂꯣꯏ ꯍꯥꯡꯉꯝꯕꯅꯤ, ꯌꯥꯝ ꯀꯨꯏꯅ ꯍꯥꯡꯉꯝꯃꯤ, ꯀꯅꯥꯝ ꯑꯣꯀꯨꯄꯥꯏ ꯇꯧꯗꯦ꯫ ꯍꯧꯖꯤꯛꯅ ꯑꯃꯨꯛ ꯀꯩꯀꯩ ꯒꯣꯗꯥꯎꯟꯒꯨꯝꯕ ꯈꯔ ꯁꯥꯖꯟꯕ ꯃꯥꯜꯂꯦ꯫ ꯑꯗꯨꯁꯨ ꯍꯥꯏꯐꯦꯠ ꯆꯠꯂꯨꯁꯦ, ꯑꯩ ꯌꯦꯡꯍꯟꯖꯔꯛꯀꯦꯕꯀꯣ꯫ ꯁꯤꯒꯤ ꯀꯩꯅꯣꯁꯤꯅꯦ ꯑꯩꯅ ꯍꯪꯖꯅꯤꯡꯉꯤꯁꯦ, ꯁꯨꯃꯥꯏꯅ ꯍꯥꯡꯉ ꯂꯩꯔꯤꯁꯦ ꯀꯩꯗꯧꯕꯒꯤꯅꯣ ꯍꯥꯏꯕꯗꯣ, ꯑꯗꯨꯒꯤ ꯀꯣꯏꯁꯟꯗꯨꯅꯦ ꯍꯪꯖꯅꯤꯡꯉꯤꯁꯦꯀꯣ꯫ ꯑꯗꯣ ꯆꯠꯂꯁꯤ, ꯕꯖꯥꯔꯗ ꯑꯃꯨꯛ ꯆꯠꯂꯁꯤ, ꯕꯖꯥꯔꯒꯤ ꯑꯃꯨꯛ ꯏꯃꯥ ꯀꯩꯊꯦꯜ ꯑꯃꯨꯛ ꯌꯧꯔꯒ ꯎꯠꯆꯔꯛꯑꯒꯦ ꯃꯌꯥꯝ꯫ ꯑꯣ ꯃꯌꯥꯝ, ꯁꯤ ꯑꯩ ꯏꯃꯥ ꯀꯩꯊꯦꯜ ꯕꯖꯥꯔꯗ ꯑꯃꯨꯛ ꯌꯧꯔꯦꯀꯣ꯫ ꯁꯤ ꯑꯩꯅ ꯍꯧꯖꯤꯛ ꯂꯩꯔꯤꯕ ꯁꯤ ꯕꯤꯜꯗꯤꯡꯁꯤꯅ ꯏꯃꯥ ꯀꯩꯊꯦꯜ 2ꯅꯤ꯫ ꯑꯗꯨꯒ ꯑꯩꯒꯤ ꯑꯣꯄꯣꯖꯤꯠꯇ ꯂꯩꯔꯤꯁꯤꯅ ꯁꯣꯝ ꯅꯥꯀꯟꯒꯤ 3ꯅꯤ꯫ ꯁꯤꯒꯤꯁꯤꯅ ꯏꯃꯥ ꯀꯩꯊꯦꯜ 1ꯅꯤ ꯀꯣ꯫ ꯑꯗꯣ ꯃꯈꯥꯗꯤ ꯂꯣꯏ ꯑꯣꯀꯨꯄꯥꯏ ꯇꯧꯔꯦ ꯀꯣ, ꯑꯗꯨꯕꯨ ꯃꯊꯛꯁꯤꯡꯁꯦ ꯍꯥꯏꯇꯥꯔꯦ, ꯃꯊꯛꯁꯤꯡꯁꯦ ꯍꯥꯟꯅ ꯁꯤꯒꯤꯁꯦ ꯂꯣꯏ ꯍꯥꯡꯉꯝꯕꯅꯦ, ꯑꯗꯨꯕꯨ ꯁꯤꯒꯤꯁꯦ ꯍꯧꯖꯤꯛ ꯃꯣꯏ ꯁ꯭ꯇꯣꯜ ꯀꯩ ꯍꯥꯏꯇꯥꯔꯦ, ꯗꯨꯀꯥꯟ ꯃꯆꯥ ꯃꯆꯥ ꯁꯥꯖꯜꯂꯦ꯫ ꯑꯗꯣ ꯁꯤꯒꯤ ꯁꯥꯕꯁꯦ ꯂꯣꯏꯅꯃꯛ ꯑꯣꯀꯨꯄꯥꯏ ꯇꯧꯔꯕ꯭ꯔꯥ ꯍꯥꯏꯕꯗꯨꯗꯤ ꯑꯩ ꯀꯩꯁꯨ ꯇꯧꯔꯝꯒꯗꯧꯕ ꯃꯥꯟꯗꯦ꯫ ꯁꯤꯒꯤꯁꯦ ꯊꯣꯡ ꯂꯣꯏꯅꯃꯛ ꯂꯣꯜꯂꯦ ꯀꯣ꯫ ꯃꯣꯏ ꯒꯣꯗꯥꯎꯟꯒꯨꯝꯕ ꯑꯣꯏꯕ꯭ꯔꯥ ꯅꯠꯇ꯭ꯔꯒ ꯀꯩꯗꯧꯕꯅꯣ ꯍꯥꯏꯕꯗꯨꯗꯤ ꯑꯩꯁꯨ ꯈꯪꯖꯗ꯭ꯔꯦ꯫ ꯑꯗꯣ ꯁꯤꯒꯤ ꯑꯣꯐꯤꯁ ꯔꯨꯝ ꯀꯥꯏꯅ ꯀꯩ ꯀꯩꯅꯣ ꯃꯌꯥꯝ ꯊꯥꯏꯀꯣ꯫ ꯑꯗꯣ ꯁꯤꯒꯤꯁꯦ ꯍꯥꯟꯅ ꯂꯣꯏ ꯍꯥꯡꯉꯝꯕꯅꯦꯕ, ꯍꯟꯗꯛ ꯀꯨꯏꯗ꯭ꯔꯤ ꯁꯤ ꯁꯥꯖꯤꯟꯈꯤꯕ ꯃꯌꯥꯝꯁꯦꯀꯣ, ꯀꯨꯏꯗ꯭ꯔꯤ꯫ ꯑꯗꯣ ꯍꯥꯟꯅꯗꯤ ꯁꯤ ꯂꯣꯏꯅꯃꯛ ꯍꯥꯡꯉꯝꯃꯤꯅꯦꯕ, ꯁꯣꯝꯗꯒ ꯂꯩꯔꯤꯕ ꯃꯌꯥꯝꯁꯦ꯫ ꯑꯗꯣ ꯁꯤꯒꯤ ꯃꯌꯥꯝꯁꯦ ꯑꯣꯀꯨꯄꯥꯏ ꯇꯧꯕ꯭ꯔꯥ ꯍꯥꯏꯕꯗꯨꯗꯤ ꯑꯩꯗꯤ ꯇꯧꯔꯝꯒꯗꯧꯕ ꯃꯥꯟꯗꯦ꯫ ꯁꯤ ꯊꯣꯡ ꯑꯝꯇ, ꯁꯤ ꯂꯣꯛ ꯑꯝꯇ ꯇꯧꯗꯦꯕ ꯁꯤꯒꯤꯁꯦ ꯀꯣ꯫ ꯑꯗꯣ ꯑꯩꯅ ꯍꯥꯏꯖꯅꯤꯡꯕꯗꯤ, ꯖꯒꯥꯗꯤ ꯈꯔ ꯃꯝꯃꯦꯀꯣ, ꯁꯤꯒꯤ ꯃꯊꯛꯁꯤꯗ ꯑꯩꯈꯣꯏꯒꯤ ꯏꯃꯥ ꯏꯕꯦꯜ ꯌꯥꯝꯅ ꯋꯥꯅ ꯁꯣꯔꯣꯛꯇ ꯀꯣ, ꯂꯝꯕꯤ ꯃꯇꯥꯏꯗ ꯇ꯭ꯔꯥꯐꯤꯛꯅ ꯑꯃꯨꯛ ꯇꯥꯟꯅꯅꯤ, ꯑꯗꯒꯤ ꯑꯃꯨꯛ ꯆꯈꯥꯏꯕꯤꯅꯤ ꯀꯣ, ꯑꯗꯒꯤ ꯑꯃꯨꯛ ꯇ꯭ꯔꯥꯐꯤꯛ ꯖꯥꯝ ꯑꯃꯨꯛ ꯊꯣꯛꯀꯅꯤ꯫ ꯑꯗꯨ ꯃꯌꯥꯝꯗꯨꯒꯤ ꯃꯊꯛꯇ ꯁꯤꯒꯤ ꯃꯊꯛꯁꯤꯗ ꯑꯣꯏꯅ ꯐꯝꯍꯟꯕꯁꯦ ꯀꯔꯤ ꯑꯀꯥꯏꯕ ꯂꯩꯕꯒꯦ ꯁꯤꯅꯦ ꯑꯩꯅ ꯍꯪꯖꯅꯤꯡꯉꯤꯕ ꯀꯣꯏꯁꯟꯁꯦ꯫ ꯑꯗꯣ ꯁꯤꯗ ꯃꯈꯥꯗꯗꯤ ꯑꯗꯨꯝ ꯒ꯭ꯌꯥꯟ ꯇꯥꯅ ꯃꯑꯣꯡ ꯇꯥꯅ ꯑꯗꯨꯝ ꯐꯝꯃꯤ ꯃꯌꯥꯝꯁꯦ, ꯍꯥꯏꯕꯗꯤ ꯀꯩꯅꯣ ꯇꯧꯔꯒ ꯑꯩꯈꯣꯏꯒꯤ ꯂꯥꯏꯠꯀ ꯊꯥꯟꯗꯅ, ꯐꯦꯟꯒ ꯊꯥꯗꯅ ꯅꯨꯡꯉꯥꯏꯅ ꯐꯝꯃꯤ꯫ ꯑꯗꯨꯕꯨ ꯏꯃꯥ ꯏꯕꯦꯜꯁꯤꯡ, ꯍꯥꯏꯗꯤ ꯃꯈꯥꯗ ꯂꯩꯔꯤꯕꯁꯤꯡꯁꯤꯗꯤ ꯌꯥꯝꯅ ꯋꯥꯅ ꯍꯥꯏꯇꯥꯔꯦꯀꯣ, ꯅꯣꯡꯃꯒꯤ ꯁꯦꯜ ꯇꯥꯟꯖꯕ ꯏꯃꯥ ꯏꯕꯦꯜꯁꯤꯡꯁꯤꯗꯤ ꯅꯨꯡꯁꯥ ꯁꯥꯔꯦ ꯐꯝꯒꯅꯤ, ꯅꯣꯡ ꯇꯥꯔꯦ ꯐꯝꯒꯅꯤ ꯀꯣ, ꯑꯗꯒꯤ ꯃꯈꯣꯏ ꯐꯝꯕ ꯃꯌꯥꯝꯗꯨꯅꯁꯨ, ꯄꯣꯠ ꯂꯩꯕ ꯂꯥꯛꯏꯕ ꯃꯌꯥꯝ, ꯒꯥꯔꯤ ꯂꯩꯁꯜꯂꯤꯕ ꯃꯌꯥꯝꯁꯤꯅꯁꯨ ꯇ꯭ꯔꯥꯐꯤꯛ ꯖꯥꯝꯁꯦ ꯑꯔꯣꯏꯕꯗꯅꯦꯕ ꯊꯣꯛꯍꯜꯂꯤꯁꯦ꯫ ꯑꯗꯣ ꯇ꯭ꯔꯥꯐꯤꯛ ꯃꯌꯥꯝꯁꯦ ꯀꯣꯛꯍꯟꯒꯦ ꯍꯥꯏꯔꯒꯗꯤ ꯁꯤꯗꯩꯗ ꯂꯣꯏ ꯄꯨꯈꯠꯄꯤꯕ ꯃꯊꯧ ꯑꯃ ꯇꯥꯗ꯭ꯔꯅꯦ? ꯑꯗꯨꯅꯦꯕ ꯑꯩ ꯉꯁꯤꯒꯤ ꯀꯣꯏꯁꯟꯁꯦ꯫ ꯑꯁꯤꯒꯤ ꯊꯣꯡꯗꯒ ꯐꯝꯃꯤꯕ ꯃꯌꯥꯝ ꯀꯣ, ꯁꯤꯗꯩꯗꯒ ꯊꯣꯡꯗꯒ ꯐꯝꯃꯤꯁꯦ ꯅꯨꯡꯉꯥꯏꯕ ꯊꯕꯛ ꯅꯠꯇꯦ, ꯑꯋꯥꯕꯅꯦ ꯁꯤ ꯃꯌꯥꯝꯁꯦ꯫ ꯐꯝꯐꯝ ꯂꯩꯇꯕꯒꯤ ꯉꯥꯛꯇꯅꯦꯕ꯫ ꯑꯗꯣ ꯃꯈꯣꯏ ꯃꯌꯥꯝꯁꯦ ꯂꯣꯏꯅ ꯃꯐꯝ ꯃꯐꯝ ꯆꯥꯕ ꯆꯥꯕ ꯖꯒꯥ ꯑꯝꯗ ꯁꯥꯔꯒ ꯊꯝꯃꯤꯕ ꯖꯒꯥꯁꯤ ꯂꯣꯏ ꯄꯨꯈꯠꯄꯤꯕ ꯀꯔꯤ ꯑꯀꯥꯏꯕ ꯂꯩꯒꯦ? ꯑꯗꯨꯅꯦ ꯑꯩꯅ ꯍꯪꯖꯅꯤꯡꯉꯤꯕ ꯀꯣꯏꯁꯟꯁꯦ꯫ ꯑꯗꯣ ꯁꯤꯗꯒ ꯂꯩꯔꯤꯕ ꯃꯈꯥꯗ, ꯁꯤ ꯐ꯭ꯂꯥꯏꯑꯣꯚꯔ ꯃꯈꯥꯗ ꯐꯝꯃꯤꯕ ꯏꯃꯥ ꯀꯩꯊꯦꯜ, ꯏꯃꯥ ꯃꯌꯥꯝꯁꯤꯗ ꯂꯩꯔꯤꯕ ꯃꯌꯥꯝꯁꯦ, ꯁꯤ ꯃꯌꯥꯝꯁꯦ ꯂꯣꯏꯅꯃꯛ ꯈꯥꯝꯖꯤꯜꯂꯅꯦꯕ ꯒꯥꯔꯤ ꯃꯌꯥꯝꯁꯤꯁꯨꯀꯣ꯫ ꯑꯗꯨꯅ ꯒꯥꯔꯤꯁꯤ ꯇ꯭ꯔꯥꯐꯤꯛ ꯖꯥꯝ ꯊꯣꯛꯑꯦ꯫ ꯆꯥꯎꯈ꯭ꯔꯕ ꯕꯖꯥꯔꯁꯦ ꯀꯩꯁꯨ, ꯂꯝꯕꯤꯁꯦ ꯀꯩꯁꯨ ꯄꯤꯛꯄ ꯅꯠꯇꯦ, ꯁꯤꯗ ꯁꯦꯝꯃꯤꯕ ꯂꯝꯕꯤꯁꯦ ꯆꯥꯎꯔꯤꯅꯤ ꯀꯣ꯫ ꯑꯗꯨꯅ ꯃꯇꯥꯏ ꯃꯇꯥꯏꯗ ꯄꯣꯠ ꯂꯩꯕꯒꯤ ꯂꯣꯏꯅ ꯈꯥꯝꯖꯤꯜꯂꯕꯅꯤꯅ ꯂꯣꯏꯅꯃꯛ ꯆꯤꯜꯂꯦ ꯍꯥꯏꯇꯥꯔꯦꯀꯣ꯫ ꯑꯗꯨꯅ ꯁꯤ ꯋꯥꯟ ꯁꯣꯂꯨꯁꯟ ꯑꯣꯏꯗꯣꯏꯅꯦ꯫ ꯑꯗꯣ ꯃꯌꯥꯝꯁꯨ ꯑꯝꯇꯪ ꯈꯟꯕꯤꯌꯣꯕ, ꯁꯤꯒꯤ ꯃꯐꯝꯁꯤꯗ ꯂꯣꯏꯅꯃꯛ ꯄꯨꯈꯠꯄꯤꯔꯒꯗꯤ ꯏꯃꯥꯁꯤꯡꯁꯦ ꯃꯈꯣꯏ ꯋꯥꯕꯁꯨ ꯐꯔꯅꯤ, ꯑꯗꯒꯤ ꯌꯥꯝꯅ ꯑꯣꯔꯒꯅꯥꯏꯖ ꯑꯣꯏꯕ ꯃꯐꯝ ꯑꯣꯏꯕ ꯑꯩꯈꯣꯏ ꯏꯃꯥ ꯀꯩꯊꯦꯜ ꯍꯥꯏꯕ ꯑꯃꯁꯨ ꯑꯣꯏꯔꯅꯤ꯫ ꯑꯗꯨꯒ ꯄ꯭ꯂꯁ ꯉꯁꯥꯏꯒꯤ ꯁꯤꯗ ꯆꯤꯜꯂꯤꯕ ꯒꯥꯔꯤ ꯃꯌꯥꯝ, ꯇ꯭ꯔꯥꯐꯤꯛ ꯂꯩꯔꯤꯕ ꯃꯌꯥꯝꯁꯦ, ꯁꯤꯁꯨ ꯂꯣꯏꯅꯃꯛ ꯀꯣꯛꯀꯗꯣꯏꯅꯦꯕ꯫ ꯑꯗꯒꯤ ꯁꯤꯗ ꯐꯝꯃꯕꯅꯤꯅ ꯑꯃꯣꯠ ꯑꯀꯥꯏ ꯂꯪꯊꯣꯛ ꯂꯪꯁꯤꯟ ꯇꯧꯕꯗꯨꯁꯨ ꯐꯖꯅ ꯃꯐꯝ ꯆꯥ ꯆꯥꯅ ꯁꯤꯗ ꯗꯁꯕꯤꯟ ꯂꯣꯏ ꯊꯝꯕꯤꯔꯅꯤ꯫ ꯑꯗꯨ ꯑꯣꯏꯇꯥꯔꯒꯗꯤ ꯂꯪꯊꯣꯛ ꯂꯪꯁꯤꯟꯗꯨꯗ ꯃꯣꯏꯒꯤ ꯒꯥꯔꯕꯦꯖꯀꯤ ꯂꯥꯛꯄ ꯃꯇꯝꯗ ꯄꯤꯛ ꯑꯞ ꯇꯧꯔꯒ ꯅꯥꯟꯅ ꯄꯨꯈꯤꯕ ꯌꯥꯔꯦꯕ꯫ ꯍꯥꯏꯗꯤ ꯑꯁꯤꯗꯤ ꯁ꯭ꯇ꯭ꯔꯤꯠꯇ ꯐꯝꯃꯕꯅꯤꯅ ꯂꯪꯊꯣꯛꯄ ꯖꯒꯥꯗ ꯑꯗꯨꯝ ꯂꯪꯊꯣꯛꯑꯦ, ꯑꯗꯨꯒ ꯑꯗꯨꯝ ꯂꯣꯏꯅꯃꯛ ꯑꯗꯨꯝ ꯇꯧꯔꯦ ꯍꯥꯏꯇꯥꯔꯦꯀꯣ꯫ ꯑꯗꯨꯅ ꯁ꯭ꯃꯥꯔꯠ ꯁꯤꯇꯤ ꯑꯃ ꯑꯣꯏꯔꯒꯗꯤ ꯁꯤꯒꯨꯝꯕ ꯃꯆꯥ ꯃꯆꯥ ꯃꯌꯥꯝꯁꯦ ꯈꯤꯇꯪ ꯃꯤꯠꯌꯦꯡ ꯆꯪꯕꯤꯔꯒ ꯑꯣꯔꯒꯅꯥꯏꯖ ꯑꯣꯏꯅ ꯌꯥꯝ ꯃꯑꯣꯡ ꯇꯥꯅ ꯊꯝꯕ ꯑꯃ ꯆꯪꯉꯦꯅ ꯍꯥꯏꯖꯅꯤꯡꯉꯦꯕ꯫ ꯑꯗꯣ ꯁꯤꯒꯤ ꯕꯖꯥꯔ ꯈꯛꯇ ꯅꯠꯇꯦꯀꯣ, ꯏꯃꯥ ꯀꯩꯊꯦꯜꯁꯦ ꯑꯩꯅ ꯁꯨꯝ ꯎꯕꯗ ꯑꯗꯨꯝ ꯂꯤꯂꯣꯡꯒꯤ ꯏꯃꯥ ꯀꯩꯊꯦꯜꯁꯨ ꯃꯊꯛ ꯃꯈꯥ ꯁꯥꯔꯝꯃꯗꯧꯕ ꯃꯥꯜꯂꯤ꯫ ꯑꯩ ꯐꯖꯅ ꯃꯨꯟꯅ ꯌꯦꯡꯁꯤꯜꯂꯨꯗ꯭ꯔꯦ꯫ ꯑꯗꯣ ꯃꯊꯛꯀꯩꯁꯨ ꯐꯝꯃꯝꯃꯣꯏ ꯃꯣꯏꯁꯨ ꯀꯣ꯫ ꯑꯗꯒꯤ ꯀꯣꯡꯕꯒꯤ ꯀꯩꯊꯦꯜꯗꯨꯁꯨ ꯏꯃꯥ ꯀꯩꯊꯦꯜ ꯁꯥꯕꯅꯤ꯫ ꯃꯣꯏꯁꯨ ꯃꯊꯛ ꯃꯈꯥ ꯁꯥꯕ꯭ꯔꯥ ꯈꯪꯗꯦ꯫ ꯃꯊꯛ ꯃꯈꯥ ꯁꯥꯕ ꯖꯒꯥꯁꯤꯡ ꯃꯌꯥꯝ ꯁꯨꯝ ꯌꯦꯡꯕꯤꯌꯨꯕ꯫ ꯃꯊꯛ ꯃꯊꯛꯁꯤꯡꯁꯦ ꯑꯝꯇ ꯐꯝꯗꯦꯕ꯫ ꯁꯤꯠꯂꯣꯏ ꯍꯥꯏꯕꯒꯤ ꯑꯗꯨꯒꯤ ꯋꯥꯈꯜꯗ ꯏꯃꯥ ꯏꯕꯦꯜ ꯃꯌꯥꯝꯁꯤꯅ ꯐꯝꯕ ꯇꯜꯂꯤꯕ꯭ꯔꯥ, ꯅꯠꯇ꯭ꯔꯒꯅ ꯌꯥꯝꯅ ꯃꯣꯏꯁꯦ, ꯃꯣꯏꯒꯤ ꯐꯝꯐꯝ ꯖꯒꯥ ꯖꯒꯥꯁꯤꯡꯁꯦ ꯃꯣꯏ IMCꯅ ꯀꯩꯅꯣ ꯄꯤ ꯍꯥꯏꯕꯗꯤ ꯈꯪꯉꯦꯀꯣ, ꯍꯥꯏꯕꯗꯤ ꯖꯒꯥ, ꯃꯣꯏꯒꯤ ꯁꯣꯞ ꯂꯥꯏꯁꯦꯟꯁꯀꯤ ꯇꯥꯏꯞꯇ ꯄꯤ ꯍꯥꯏꯕꯗꯨꯗꯤ ꯈꯪꯖꯩ꯫ ꯑꯗꯨ ꯄꯤꯕ ꯉꯝꯗꯕꯒꯤ ꯁ꯭ꯇ꯭ꯔꯤꯠꯇ ꯊꯣꯛꯑꯒ ꯌꯣꯟꯕ ꯑꯣꯏꯔꯝꯕꯁꯨ ꯌꯥꯏ꯫ ꯑꯗꯣ ꯁꯤꯒꯤ ꯃꯌꯥꯝꯁꯦ ꯀꯩꯅꯣꯝꯃ ꯑꯜꯇꯔꯅꯦꯇꯤꯞ ꯁꯣꯂꯨꯁꯟ ꯑꯃꯗꯤ ꯄꯨꯍꯜꯂꯛꯅꯤꯡꯕ ꯍꯥꯏꯇꯥꯔꯦꯀꯣ꯫ ꯍꯥꯏꯕꯗꯤ ꯁꯤꯒꯤ ꯃꯌꯥꯝꯁꯦ ꯑꯩꯅ ꯁꯤꯗ ꯂꯩꯔꯤꯕ ꯃꯌꯥꯝꯁꯦ ꯂꯣꯏꯅꯃꯛ ꯄꯨꯈꯠꯂꯒ ꯂꯩꯔꯒꯗꯤ ꯌꯥꯝꯅ ꯃꯑꯣꯡ ꯇꯥꯕ, ꯍꯥꯏꯗꯤ ꯑꯩꯈꯣꯏ ꯏꯝꯐꯥꯜ ꯃꯅꯨꯡꯁꯦ ꯃꯑꯣꯡ ꯌꯥꯝ ꯇꯥꯕ, ꯐꯖꯕ, ꯀꯩ ꯍꯥꯏꯇꯥꯔꯦ, ꯄꯣꯠ ꯂꯩ ꯂꯥꯛꯄꯗꯁꯨ ꯌꯥꯝꯅ ꯑꯣꯔꯒꯅꯥꯏꯖ ꯑꯣꯏꯕ, ꯑꯗꯩ ꯁꯣꯝ ꯅꯥꯀꯟꯗꯅ ꯍꯩ ꯔꯥ ꯉꯥꯛꯀꯤ ꯌꯣꯟꯐꯝ, ꯑꯗꯩ ꯁꯣꯝꯗꯅ ꯐꯤꯔꯣꯜ ꯌꯣꯟꯐꯝ, ꯑꯗꯒꯤ ꯁꯣꯝꯗꯅ ꯇꯣꯏꯁ ꯃꯌꯥꯝ ꯌꯣꯟꯐꯝ, ꯑꯗꯩ ꯑꯆꯥꯄꯣꯠ ꯃꯌꯥꯝ ꯌꯣꯟꯐꯝ ꯀꯥꯏꯅꯒ ꯇꯧꯔꯒꯗꯤ ꯏꯃꯥ ꯀꯩꯊꯦꯜ ꯑꯍꯨꯝꯅꯤ, ꯆꯥꯎꯈ꯭ꯔꯕ ꯖꯒꯥꯅꯤꯀꯣ꯫ ꯑꯗꯨꯅ ꯂꯣꯏꯅꯃꯛ ꯆꯟꯒꯗ꯭ꯔꯥ ꯈꯜꯂꯤ ꯁꯤꯗ ꯂꯩꯔꯤꯕ ꯊꯣꯛꯂꯛꯏꯕ ꯃꯌꯥꯝꯁꯦ꯫ ꯁꯤ ꯀꯩꯁꯨ ꯑꯩꯅ ꯈꯟꯕꯗ ꯁꯤꯗ ꯃꯈꯥꯗ ꯃꯄꯥꯟꯗ ꯐꯨꯠꯄꯥꯠꯇ ꯐꯝꯃꯤꯁꯦ 50,000 ꯐꯥꯔꯝꯒꯗ꯭ꯔꯣ? ꯍꯥꯏꯗꯤ ꯐꯥꯔꯝꯃꯣꯏꯗ, 50,000 ꯇꯣꯛꯈ꯭ꯔꯣ, ꯍꯥꯏꯗꯤ 10,000 ꯐꯥꯔꯝꯒꯗ꯭ꯔꯣ? ꯁꯤ ꯐꯥꯔꯝꯃꯣꯏ ꯀꯩꯁꯨ꯫ ꯑꯗꯣ ꯂꯣꯏ ꯄꯨꯈꯠꯄ ꯌꯥꯒꯗ꯭ꯔꯥꯅ ꯈꯜꯂꯦ ꯑꯩꯅ, ꯑꯩ ꯋꯥꯈꯜꯗꯀꯣ꯫ ꯑꯗꯣ ꯃꯤꯠꯌꯦꯡ ꯆꯪꯍꯟꯖꯅꯤꯡꯕ, ꯑꯗꯨꯒꯤꯗꯃꯛꯇꯅꯦ ꯑꯩꯅ ꯉꯁꯤ ꯚꯤꯗꯤꯑꯣ ꯅꯝꯖꯔꯛꯏꯁꯦꯀꯣ꯫ ꯍꯥꯏꯗꯤ ꯁ꯭ꯃꯥꯔꯠ ꯁꯤꯇꯤ ꯑꯃ ꯑꯣꯏꯔꯒꯗꯤ, ꯁ꯭ꯃꯥꯔꯠ ꯁꯤꯇꯤ ꯑꯣꯏꯔꯛꯄꯒꯤ ꯀꯔꯤ ꯀꯔꯤ ꯇꯧꯕ ꯌꯥꯕ, ꯀꯔꯤ ꯀꯔꯤ ꯁ꯭ꯇꯦꯞꯁ ꯇꯦꯛꯀꯠꯂꯛꯄ ꯌꯥꯒꯦ ꯍꯥꯏꯕꯗꯣ, ꯑꯗꯨ ꯃꯌꯥꯝꯗꯣ ꯑꯩꯅ ꯍꯥꯏꯖꯕꯩ ꯋꯥꯅꯤ꯫ ꯑꯗꯣ ꯂꯣꯏꯁꯤꯟꯖꯔꯒꯦ, ꯃꯇꯨꯡꯗꯁꯨ ꯅꯨꯡꯉꯥꯏ ꯅꯨꯡꯉꯥꯏ ꯃꯌꯥꯝ ꯑꯃ ꯍꯥꯞꯆꯔꯛꯈꯤꯒꯦ꯫ ꯉꯁꯤꯒꯤ ꯑꯣꯏꯅꯗꯤ ꯕꯥꯏ ꯕꯥꯏ꯫